ꯍꯣꯏ ꯏꯕꯨꯡꯉꯣ ꯒꯥꯔꯤꯕꯨꯗꯤ ꯁꯤꯗ ꯁꯨꯝ ꯉꯥꯏꯕꯗ ꯑꯗꯨꯝ ꯂꯥꯛꯆꯔꯅꯤꯗ ꯑꯗꯣ ꯏꯕꯨꯡꯉꯣ ꯅꯪ ꯇꯦꯛꯇ ꯀꯥꯏꯗꯅꯅꯦ ꯏꯝꯐꯥꯜ ꯂꯩꯕ ꯌꯧꯔꯣꯀꯣ ꯑꯩ ꯌꯥꯝ ꯅꯨꯡꯉꯥꯏꯖꯔꯦ ꯑꯗꯣ ꯅꯣꯡꯃ ꯑꯩ ꯇꯥꯃꯣꯒꯤ ꯅꯥꯛꯇ ꯁꯣꯏꯅ ꯂꯥꯛꯆꯒꯦꯀꯣ ꯍꯣꯏ ꯆꯦꯛꯁꯜꯂꯨꯀꯣ ꯑꯥꯗ ꯂꯩꯔꯦ ꯍꯨꯔꯥꯟꯕꯁꯤꯡꯁꯦ Tamo! Kena tusuk. Lepo! Lepo! Kamu aja lepo! Lepo! Bisa masuk, Tamo. Tamo. Nang, anh hai mà phăm được ta. Xuyên lắm một cái giòn như Tamo. Tamo, kaso 잡혀요. 이거 뭐 야가들 이거 뭐? 야, Tamo. 호이 빨리. ꯃꯣꯏ ꯄꯥꯕꯨꯡ ꯀꯔꯤ ꯇꯧꯔꯒꯦ ꯃꯩꯒ ꯑꯃꯠꯇꯁꯨ ꯈꯠꯇꯅ ꯑꯃꯝꯕꯁꯤꯗ ꯂꯩꯕꯤꯔꯝꯃꯤꯁꯤꯕꯣ 이봉호도 가만히 떠렁그대게나 칼람니네 ꯑꯗꯨꯕꯨꯕ ꯃꯩꯁꯤꯁꯨ ꯈꯠꯂꯒ ꯂꯩꯕꯤꯔꯝꯃꯗꯤ ꯐꯩꯗꯅ ꯑꯉꯥꯡꯁꯤꯡꯗꯤ ꯂꯥꯏꯔꯤꯛ ꯂꯥꯏꯁꯨ ꯄꯥꯔꯤꯕ꯭ꯔꯥ? ꯍꯣꯏ ꯄꯥꯍꯧꯔꯤꯌꯦ Tamo. Nang, anh hai mà phăm được ta. Xuyên lắm một cái giòn như Tamo. 이봉호 뭐 야가들 이봉호 뭐? Tamo, 계속 가야 돼. Tamo, 가서 잡혀요. 호이 빨리. ꯃꯣꯏ ꯄꯥꯕꯨꯡ ꯑꯩ ꯍꯌꯦꯡꯃꯛ ꯏꯝꯐꯥꯜꯗ ꯆꯠꯂꯒ ꯕꯦꯒ ꯑꯁꯤ ꯊꯤꯟꯇꯣꯛꯇꯕ ꯌꯥꯗ꯭ꯔꯦ ꯃꯣꯏ ꯄꯥꯕꯨꯡ ꯏꯕꯨꯡꯉꯣꯗꯣ ꯑꯃꯨꯛ ꯂꯥꯛꯈꯤꯕꯁꯨ ꯌꯥꯏ ꯃꯇꯝ ꯈꯔꯗꯤ ꯌꯦꯡꯈꯤꯁꯤꯕ ꯂꯥꯛꯑꯔꯣꯏ ꯃꯥ ꯂꯥꯛꯑꯔꯣꯏ ꯃꯥꯅ ꯕꯦꯒ ꯑꯁꯤ
ꯃꯄꯨꯒꯤ ꯃꯐꯝꯗ ꯌꯧꯍꯟꯕꯤꯌꯨ ꯇꯥꯃꯣ ꯍꯥꯏꯗꯅ ꯆꯦꯛꯁꯟꯅ ꯕꯦꯒ ꯑꯁꯦ ꯑꯩꯉꯣꯟꯗ ꯁꯤꯟꯅꯔꯛꯑꯕꯅꯤ ꯑꯗꯨꯕꯨꯕ ꯄꯨꯒꯗꯧꯔꯤꯕ ꯁꯦꯟ ꯃꯌꯥꯝꯁꯤꯒ ꯂꯝꯕꯤꯗ ꯐꯠꯇ ꯅꯨꯡꯗ ꯊꯣꯛꯑꯗꯤ ꯀꯃꯥꯏ ꯇꯧꯅꯤ? ꯑꯗꯨꯒꯤꯗꯃꯛꯇꯗꯤ ꯅꯨꯡꯁꯥ ꯊꯤꯔꯨꯅꯨꯗ ꯑꯩ ꯍꯌꯦꯡ ꯑꯌꯨꯛ ꯉꯟꯇꯥ ꯆꯠꯂꯒꯅꯦ ꯕꯦꯒ ꯑꯁꯤ ꯃꯄꯨꯒꯤ ꯃꯅꯥꯛꯇ ꯁꯤꯟꯅꯔꯨꯒꯦ ꯑꯗꯨꯒ ꯅꯨꯡꯊꯤꯟꯒꯤ ꯑꯊꯦꯡꯕ ꯒꯥꯔꯤ ꯑꯔꯣꯏꯕ ꯒꯥꯔꯤꯗꯣ ꯃꯗꯨꯗ ꯑꯩ ꯍꯜꯂꯛꯅꯕ ꯇꯧꯒꯦ ꯍꯣꯏ ꯍꯣꯏ ꯑꯩ ꯆꯥꯛ ꯏꯁꯤꯡ ꯂꯣꯏꯁꯜꯂꯨꯈꯤꯒꯦꯀꯣ ꯁꯤꯕꯨ ꯃꯤ ꯂꯩꯕꯤꯕ꯭ꯔꯣ? WT ꯃꯆꯥ ꯑꯃꯒ ꯏꯁꯤꯡ ꯑꯃꯇꯒ ꯂꯧꯖꯒꯦ ꯇꯧꯔꯦ ꯌꯥꯔꯦ ꯌꯥꯔꯦ Ima, babung karam kanda halaktoino. Babung bunga sa halakona haidanya. Satombiya nang pabungdo yumda soidana halakaniye. Tombi, imadi am harano, chak chatho.
ꯈꯪꯗ꯭ꯔꯦ ꯑꯩꯅ ꯇꯧꯒꯗꯕꯁꯤ ꯆꯠꯈꯤꯕ ꯃꯤꯁꯨ ꯑꯃꯠꯇ ꯍꯜꯂꯛꯇꯕ ꯑꯃꯗꯨꯅ ꯃꯔꯣꯜ ꯑꯃ ꯁꯦꯟ ꯁꯤꯡꯒꯗꯕꯅꯤ ꯍꯦꯛꯇ ꯍꯥꯏꯖꯤꯜꯂꯛꯏ ꯁꯦꯟ ꯌꯥꯎꯈꯤꯕ ꯕꯦꯒ ꯑꯗꯨ ꯀꯗꯥꯏꯗꯒꯤꯅꯣ ꯑꯃ ꯁꯠ ꯂꯥꯎꯅ ꯄꯥꯏꯊꯣꯔꯛꯑꯕꯗꯤ ꯐꯈ꯭ꯔꯅꯤꯗ नुआ होटेल सिबु स्वाइदा 호텔 해봐 따모 또 아다 가리 뭐 가미지 아시기 가리 마닝사 뭐 가미시라 아시기 호호 호이 호이 야 누아이제